ꯂꯧꯎ ꯁꯤꯡꯎꯕꯅ ꯃꯄꯨꯡ ꯑꯣꯏꯕ ꯁꯤꯟꯐꯝ ꯑꯃ ꯑꯣꯏꯖꯔꯤꯕ ꯁꯨꯒꯅꯨ ꯀꯦꯟꯗ꯭ꯔꯒꯤ ꯃꯅꯨꯡꯗ ꯂꯩꯕ ꯋꯥꯉꯨ ꯍꯤꯔꯥꯃꯈꯥ ꯂꯧꯀꯣꯜꯒꯤ ꯍꯦꯛꯇꯔ 200 ꯍꯦꯟꯕꯒꯤ ꯂꯧꯃꯤꯁꯤꯡꯅ ꯆꯍꯤ ꯈꯨꯗꯤꯡꯒꯤ ꯌꯥꯝꯅ ꯋꯥꯅ ꯎꯖꯕ ꯂꯧꯐꯝꯁꯤꯡ ꯂꯧꯈꯣꯡ ꯃꯇꯤꯛ ꯆꯥꯗꯕꯅ ꯂꯧ ꯄꯥꯟꯈ꯭ꯔꯕ ꯃꯇꯨꯡꯗ ꯐꯧꯁꯤꯡ ꯏꯁꯤꯡ ꯊꯨꯝꯖꯤꯟꯗꯨꯅ ꯃꯇꯝ ꯁꯥꯡꯅ ꯑꯋꯥꯕ ꯀꯌꯥ ꯊꯦꯡꯅꯔꯝꯕ ꯑꯗꯨ ꯁꯨꯒꯅꯨ ACꯒꯤ MLA ꯀꯦ ꯔꯟꯖꯤꯠꯅ ꯂꯧꯃꯤꯁꯤꯡꯒꯤꯗꯃꯛꯇ JCB machine ꯑꯃ ꯑꯃꯗꯤ ꯑꯇꯩ ꯃꯊꯧ ꯇꯥꯕꯁꯤꯡ ꯄꯤꯔꯛꯇꯨꯅ ꯁꯦꯝꯖꯤꯟꯈ꯭ꯔꯦ꯫ ꯋꯥꯉꯨ ꯍꯤꯔꯝ ꯃꯈꯥ ꯂꯧꯀꯣꯜ ꯂꯧꯔꯨꯞ ꯀꯃꯤꯇꯤꯅ ꯑꯆꯧꯕ ꯊꯧꯗꯥꯡ ꯀꯌꯥ ꯂꯧꯗꯨꯅ ꯂꯧꯃꯤ ꯃꯤꯌꯥꯝꯒ ꯄꯨꯟꯅ ꯍꯤꯔꯝ ꯃꯈꯥ ꯂꯥꯏꯔꯝ ꯃꯔꯤꯟ ꯀꯦꯅꯦꯜ ꯁꯦꯝꯖꯤꯟꯕ ꯑꯗꯨꯗ ꯁꯅꯥꯁꯝ ꯏꯕꯣꯇꯣꯝꯕꯅ ꯐꯣꯡꯗꯣꯔꯛꯈꯤꯕꯗ, ꯍꯤꯔꯝ ꯃꯈꯥ ꯂꯧꯀꯣꯜꯒꯤ ꯆꯥꯎꯔꯥꯛꯅ ꯂꯧ ꯄꯔꯤ 200 ꯍꯦꯟꯕꯒꯤ ꯌꯥꯝꯅ ꯃꯔꯨ ꯑꯣꯏꯕ ꯀꯤꯂꯣꯃꯤꯇꯔ 3ꯃꯨꯛ ꯁꯥꯡꯕ ꯂꯥꯏꯔꯝ ꯃꯔꯤꯜ ꯀꯦꯅꯦꯜ ꯑꯁꯤ MLA ꯀꯦ ꯔꯟꯖꯤꯠꯅ JCB ꯑꯃꯗꯤ ꯑꯇꯩ ꯗꯔꯀꯥꯔ ꯇꯥꯕ ꯃꯊꯧ ꯇꯥꯕ ꯈꯨꯗꯤꯡꯃꯛꯁꯤꯡ ꯂꯧꯔꯨꯞ ꯀꯃꯤꯇꯤꯗ ꯄꯤꯕꯤꯔꯛꯇꯨꯅ ꯁꯦꯝꯖꯤꯟꯕꯤꯔꯛꯄꯗ ꯂꯧꯀꯣꯜ ꯑꯁꯤꯗ ꯂꯧ ꯎꯖꯔꯤꯕ ꯂꯧꯃꯤꯁꯤꯡꯅ ꯑꯄꯦꯟꯕ ꯑꯃꯗꯤ ꯊꯥꯒꯠꯄ ꯐꯣꯡꯗꯣꯔꯛꯈꯤꯕꯒ ꯂꯣꯏꯅꯅ ꯋꯥꯉꯨ ꯁꯟꯗꯪꯈꯣꯡꯗ ꯂꯩꯕ ꯁꯟꯗꯪꯈꯣꯡ RLI ꯁꯦꯟꯇꯔꯅ ꯃꯅꯤꯄꯨꯔ ꯇꯨꯔꯦꯜꯗꯒꯤ ꯏꯁꯤꯡ ꯆꯤꯡꯈꯠꯇꯨꯅ ꯋꯥꯉꯨ ꯁꯥꯕꯝ ꯂꯧꯀꯣꯜ ꯑꯃꯗꯤ ꯍꯤꯔꯝ ꯃꯈꯥ ꯂꯧꯀꯣꯜꯒꯤ ꯂꯧ ꯄꯔꯤ 100 ꯍꯦꯟꯕꯗ ꯏꯁꯤꯡ ꯄꯤꯔꯛꯀꯗꯕ ꯌꯥꯝꯅ ꯃꯔꯨ ꯑꯣꯏꯔꯤꯕ ꯃꯌꯥꯏ ꯀꯦꯅꯦꯜꯒꯤ ꯆꯥꯎꯔꯥꯛꯅ ꯀꯤꯂꯣꯃꯤꯇꯔ 1ꯃꯨꯛ ꯁꯥꯡꯕ ꯁꯟꯗꯪꯈꯣꯡ ꯑꯄꯔ ꯄ꯭ꯔꯥꯏꯃꯥꯔꯤ ꯁ꯭ꯀꯨꯜꯗꯒꯤ ꯄꯨꯡꯖꯥꯎ ꯃꯈꯣꯡ ꯇꯥꯕ ꯃꯌꯥꯏ ꯀꯦꯅꯦꯜ ꯑꯁꯤ ꯐꯠꯇꯕꯅ ꯀꯨꯝꯒꯤ ꯅꯣꯡ ꯆꯨꯔꯛꯇꯕ ꯃꯇꯝꯗ ꯂꯧꯈꯣꯡ ꯑꯁꯤꯗ ꯋꯥꯇꯔ ꯄꯝꯅ ꯌꯥꯝꯅ ꯑꯔꯥꯞ ꯑꯔꯥꯞꯄ ꯂꯧꯐꯝ ꯇꯥꯟꯅ ꯏꯁꯤꯡ ꯄꯨꯔꯛꯅꯕ ꯍꯣꯠꯅꯕꯗ ꯏꯁꯤꯡ ꯌꯧꯕ ꯉꯝꯗꯅ ꯑꯋꯥꯕ ꯀꯌꯥ ꯍꯧꯈꯤꯕ ꯆꯍꯤ ꯀꯌꯥꯗꯒꯤ ꯃꯥꯌꯣꯛꯅꯗꯨꯅ ꯂꯩꯔꯛꯂꯤꯕ ꯑꯁꯤ MLAꯅ ꯂꯧꯃꯤ ꯃꯤꯌꯥꯝꯒꯤ ꯈꯟꯕꯤꯗꯨꯅ ꯄꯀꯥ ꯀꯦꯅꯦꯜ ꯑꯣꯏꯅ ꯃꯇꯤꯛ ꯆꯥꯅ ꯁꯦꯝꯕꯤꯅꯕ ꯂꯧꯃꯤꯁꯤꯡꯅ MLAꯒꯤ ꯄꯨꯛꯅꯤꯡ ꯆꯤꯡꯁꯤꯜꯂꯛꯈꯤ꯫ ꯏꯕꯣꯇꯣꯝꯕꯅ ꯃꯈꯥ ꯇꯥꯔꯗꯨꯅ ꯍꯥꯏ, ꯁꯨꯒꯅꯨ ACꯒꯤ MLA ꯀꯦ ꯔꯟꯖꯤꯠꯅ AC ꯑꯁꯤꯗ ꯂꯩꯔꯤꯕ ꯃꯤꯌꯥꯝꯒꯤꯗꯃꯛꯇ, ꯂꯧꯃꯤ ꯁꯤꯟꯃꯤꯁꯤꯡꯒꯤꯗꯃꯛꯇ ꯌꯥꯏꯐ ꯊꯧꯔꯥꯡꯁꯤꯡ ꯑꯃꯗꯤ ꯍꯤꯔꯝ ꯈꯨꯗꯤꯡꯃꯛꯇ AC ꯑꯁꯤꯗ ꯄꯥꯏꯈꯠꯄꯤꯔꯛꯂꯤꯕ ꯗꯦꯕꯂꯞꯃꯦꯟꯠꯀꯤ ꯊꯕꯛ ꯊꯧꯔꯝꯁꯤꯡ ꯑꯁꯤꯗ ꯂꯧꯃꯤ ꯃꯤꯌꯥꯝꯅꯁꯨ MLAꯒꯤꯗꯃꯛꯇ ꯑꯉꯝꯕ ꯃꯇꯦꯡ ꯄꯥꯡꯒꯅꯤ ꯍꯥꯏꯕꯒꯤ ꯋꯥꯐꯝꯁꯨ ꯐꯣꯡꯗꯣꯔꯛꯈꯤ꯫ MLAꯒꯤ ꯂꯨꯆꯤꯡ ꯃꯈꯥꯗ ꯑꯩꯈꯣꯏꯅ ꯇꯧꯖꯔꯤꯕ ꯃꯐꯝ ꯑꯁꯤ ꯁꯨꯒꯅꯨ ꯀꯦꯟꯗ꯭ꯔꯒꯤ ꯍꯤꯔꯝ ꯃꯈꯥ ꯂꯧꯀꯣꯜ ꯍꯥꯏꯅ ꯈꯪꯅꯕ ꯂꯧꯀꯣꯜ ꯑꯗꯨꯒꯤ ꯌꯥꯝꯅ ꯃꯔꯨ ꯑꯣꯏꯕ ꯂꯩꯔꯝ ꯃꯔꯤꯜ ꯍꯥꯏꯅ ꯈꯪꯅꯕ ꯂꯧꯈꯣꯡꯅꯤ꯫ ꯃꯁꯤ ꯑꯁꯥꯡꯕꯁꯤ ꯑꯩꯈꯣꯏ ꯀꯤꯂꯣꯃꯤꯇꯔ 3ꯃꯨꯛ ꯁꯥꯡꯉꯤ꯫ ꯃꯁꯤ ꯃꯃꯥꯡꯗ MG ꯅꯔꯦꯒꯥꯒꯤ ꯐꯟꯗ ꯁꯨꯔꯒꯁꯨ ꯌꯥꯝ ꯐꯖꯅ ꯊꯕꯛꯁꯤ ꯁꯨꯕ ꯉꯝꯗꯕ ꯑꯗꯨꯕꯨ ꯑꯣꯅꯔꯦꯕꯜ MLAꯗ ꯑꯩꯈꯣꯏꯒꯤ ꯂꯧꯃꯤ ꯃꯌꯥꯝꯁꯤꯅ ꯄꯨꯟꯅ ꯆꯠꯄꯤꯔꯒ ꯑꯩꯈꯣꯏ ꯂꯧꯈꯣꯡ ꯑꯁꯤ ꯇꯦꯡꯅꯕꯒꯤ ꯍꯥꯏꯐꯦꯠꯇꯪ ꯍꯥꯏꯔꯨꯕꯗ MLAꯅ ꯍꯔꯥꯎ ꯍꯔꯥꯎꯅ "ꯑꯗꯨ ꯇꯧꯗꯕ ꯌꯥꯗꯕꯅꯤ" ꯍꯥꯏꯕꯒꯤ ꯋꯥꯈꯜꯂꯣꯟꯗ MLAꯅ ꯃꯦꯆꯤꯅꯔꯤ ꯑꯃꯗꯤ ꯊꯥꯎꯅꯆꯤꯡꯕ ꯊꯥꯗꯕꯤꯔꯒ ꯉꯁꯤꯒ ꯅꯨꯃꯤꯠ 15ꯅꯤ ꯆꯨꯞꯅ ꯂꯧꯈꯣꯡ ꯑꯁꯤ ꯇꯦꯡꯕꯒꯤ ꯑꯩꯈꯣꯏ ꯊꯕꯛꯇꯣ ꯊꯧꯔꯝꯁꯤꯡꯗꯣ ꯇꯧꯖꯕꯅꯤ꯫ ꯍꯥꯏꯔꯤꯕ ꯂꯧꯈꯣꯡ ꯑꯁꯤꯅ ꯑꯩꯈꯣꯏ ꯂꯧꯃꯤꯁꯤꯡꯗ ꯁꯣꯛꯍꯜꯂꯝꯃꯤꯕ ꯃꯔꯝꯗꯤ ꯀꯔꯤꯅꯣ ꯍꯥꯏꯕ ꯃꯇꯝꯗ, ꯑꯁꯤꯒꯤ ꯑꯀꯨꯠꯄꯁꯤꯡ ꯂꯧꯁꯤ, ꯑꯩꯈꯣꯏ ꯄꯥꯝꯐꯦꯟ ꯍꯨꯟꯒꯗꯕ ꯃꯇꯝꯗꯁꯨ ꯄꯥꯝꯐꯦꯟ ꯊꯨꯝꯖꯤꯟꯈꯤꯕ ꯑꯃꯗꯤ ꯂꯤꯡꯒꯦ ꯇꯧꯔꯦ, ꯂꯤꯡꯕ ꯌꯥꯗꯕ꯫ ꯀꯔꯤꯒꯨꯝꯕ ꯂꯧꯈꯣꯡ ꯑꯁꯤꯅ ꯑꯩꯈꯣꯏ ꯃꯇꯤꯛ ꯆꯥꯗꯕꯅꯤꯅ ꯐꯧꯁꯤꯡ ꯑꯁꯤ ꯂꯤꯡꯉꯨꯔꯦꯗꯅ, ꯂꯤꯡꯉꯨꯕ ꯃꯇꯨꯡꯗ ꯐꯧꯁꯤꯅ ꯃꯄꯨꯡ ꯃꯔꯩ ꯐꯥꯔꯒ ꯉꯁꯥꯏꯒꯤ ꯑꯩꯈꯣꯏ ꯂꯧꯁꯤꯡ ꯂꯣꯛꯑꯝꯗꯥꯏ ꯃꯇꯝꯗ ꯑꯩꯈꯣꯏ ꯆꯥꯗꯣꯟꯗ ꯏꯁꯤꯡꯁꯦ ꯈꯨꯗꯥꯞ ꯊꯥꯐꯝ ꯂꯩꯇꯗꯅ ꯑꯩꯈꯣꯏ ꯂꯧꯃꯤ ꯃꯌꯥꯝꯁꯤꯅ ꯀꯣꯛꯇ ꯈꯨꯠ ꯍꯥꯞꯄ ꯍꯥꯏꯕꯗꯨ ꯌꯧꯕ꯫ ꯑꯗꯨꯅ ꯑꯁꯤꯒꯨꯝꯂꯕ ꯑꯋꯥꯕ ꯃꯌꯥꯝ ꯑꯁꯤ ꯑꯩꯈꯣꯏ ꯑꯣꯅꯔꯦꯕꯜ MLAꯅ ꯈꯪꯕꯤꯗꯨꯅ ꯍꯧꯖꯤꯛ ꯆꯔꯦꯟ ꯁꯥꯐꯝꯗꯒꯤ ꯂꯧꯈꯣꯡ ꯑꯁꯤ ꯑꯩꯈꯣꯏ ꯇꯧꯕ ꯍꯧꯖꯔꯒ ꯑꯩꯈꯣꯏ ꯋꯥꯉꯨ ꯇꯦꯔꯥ, ꯑꯩꯈꯣꯏꯅ ꯋꯥꯁꯛ ꯂꯩꯔꯛ ꯍꯥꯏꯅ ꯈꯪꯅꯕ ꯑꯩꯈꯣꯏ ꯃꯦꯟ ꯔꯣꯗ ꯇꯥꯕ ꯑꯁꯤꯐꯥꯎ ꯑꯩꯈꯣꯏ ꯉꯁꯤꯒꯤ ꯅꯨꯃꯤꯠ 15ꯅꯤ ꯆꯨꯞꯅ ꯑꯩꯈꯣꯏ ꯁꯨꯖꯕꯅꯤ꯫ ꯃꯁꯤꯗ ꯅꯠꯇꯅ ꯍꯧꯖꯤꯛ ꯑꯣꯅꯔꯦꯕꯜ MLAꯒꯤꯁꯨ ꯑꯩꯈꯣꯏꯅ ꯄꯨꯛꯅꯤꯡ ꯆꯤꯡꯁꯤꯟꯖꯔꯤꯕ ꯃꯇꯥꯡꯁꯤ ꯀꯩꯅꯣ ꯍꯥꯏꯕꯗ, MLAꯅ ꯇꯧꯕꯤꯔꯤꯕꯁꯤꯗꯒꯤ ꯍꯦꯟꯅ ꯃꯊꯪꯒꯤ ꯂꯥꯛꯏꯕ ꯁꯦꯝꯕꯥ ꯆꯍꯤꯗ MLAꯅ ꯍꯧꯖꯤꯛ ꯍꯧꯖꯤꯛ ꯑꯄꯔ ꯄ꯭ꯔꯥꯏꯃꯥꯔꯤ ꯍꯥꯏꯅ ꯁꯟꯗꯪꯒꯣꯡꯒꯤ ꯁ꯭ꯀꯨꯜꯁꯤꯒꯤ ꯅꯥꯀꯜꯗ ꯆꯦꯜꯂꯤꯕ ꯄꯀꯥ ꯗ꯭ꯔꯦꯟ ꯆꯟꯒꯗꯕ ꯃꯐꯝ ꯑꯁꯤ ꯃꯇꯝꯒ ꯆꯥꯟꯅꯗꯕ, ꯑꯥꯏꯔꯟ ꯂꯥꯏꯟꯗ ꯊꯥꯔꯛꯄ ꯏꯁꯤꯡ ꯑꯁꯤ ꯅꯥꯀꯜꯗ ꯃꯥꯡꯈꯤꯗꯨꯅ ꯑꯩꯈꯣꯏ ꯂꯧꯃꯤꯁꯤꯡꯗ ꯏꯪꯈꯣꯜ ꯀꯣꯏꯕ ꯑꯃꯗꯤ ꯂꯧꯎ ꯁꯤꯡꯎꯕ ꯃꯇꯝꯗꯁꯨ ꯏꯁꯤꯡꯁꯤ ꯄꯨꯟꯄ꯭ꯂꯤꯠ ꯑꯣꯏꯅ ꯄꯤꯔꯛꯄ ꯉꯝꯗꯕꯗꯒꯤ ꯑꯩꯈꯣꯏ ꯂꯧꯃꯤꯁꯤꯡꯅ ꯃꯁꯤꯃꯁꯨ ꯑꯩꯈꯣꯏ MLAꯒꯤ ꯄꯨꯛꯅꯤꯡ ꯆꯤꯡꯁꯤꯟꯖꯔꯤ꯫ ꯑꯗꯨꯒ ꯀꯔꯤꯒꯨꯝꯕ ꯃꯁꯤꯒꯤꯁꯤꯅ ꯑꯩꯈꯣꯏ ꯄꯀꯥ ꯗ꯭ꯔꯦꯟ ꯑꯁꯤꯅ MLAꯅ ꯃꯇꯝ ꯆꯥꯅ ꯆꯟꯕꯤꯕ ꯇꯥꯔꯒꯗꯤ ꯃꯁꯤꯅ ꯑꯩꯈꯣꯏꯒꯤ ꯂꯝꯗꯝ ꯑꯁꯤꯒꯤ ꯋꯥꯉꯨꯒꯤ ꯂꯩꯔꯤꯕ ꯄ꯭ꯔꯖꯥꯁꯤꯡ ꯑꯃꯗꯤ ꯁꯟꯗꯪꯒꯣꯡꯗ ꯂꯩꯔꯤꯕ ꯄ꯭ꯔꯖꯥꯁꯤꯡ ꯑꯩꯈꯣꯏꯒꯤꯗꯤ ꯂꯧꯎ ꯁꯤꯡꯎꯕꯁꯤꯅ ꯑꯩꯈꯣꯏꯒꯤ ꯁꯦꯟꯃꯤꯠꯂꯣꯟꯅꯤ꯫ ꯃꯁꯤꯗꯒꯤ ꯐꯪꯖꯔꯛꯄꯗꯨꯅ ꯏꯆꯥ ꯏꯁꯨ ꯃꯍꯩ ꯃꯁꯤꯡ ꯇꯝꯕ ꯑꯃ ꯑꯃ ꯑꯣꯏꯖꯕꯅꯤꯗꯅ ꯑꯩꯈꯣꯏ ꯑꯣꯅꯔꯦꯕꯜ MLAꯒꯤ ꯄꯨꯛꯅꯤꯡ ꯃꯇꯥꯡ ꯑꯁꯤꯗ ꯑꯩꯈꯣꯏꯅ ꯌꯥꯝ ꯆꯥꯎꯅ ꯂꯧꯃꯤ ꯄ꯭ꯔꯖꯥꯒꯤ ꯃꯥꯏꯀꯩꯗꯒꯤ ꯆꯤꯡꯁꯤꯟꯖꯔꯤ꯫ ꯑꯗꯨꯒ ꯑꯩꯈꯣꯏꯅ ꯇꯧꯔꯨ ꯇꯧꯔꯨꯕ ꯊꯕꯛ, MLAꯅ ꯇꯧꯔꯨ ꯇꯧꯔꯨꯕ ꯊꯕꯛꯇ ꯑꯩꯈꯣꯏꯒꯤ ꯂꯧꯃꯤ ꯄ꯭ꯔꯖꯥꯒꯤ, ꯑꯩꯈꯣꯏ ꯄ꯭ꯔꯖꯥ ꯃꯌꯥꯝꯒꯤ ꯌꯥꯏꯐꯅꯕꯗꯃꯛꯇ ꯍꯣꯠꯅꯔꯛꯏ꯫ ꯑꯗꯨ ꯃꯈꯥ ꯇꯥꯅꯁꯨ ꯍꯣꯠꯅꯔꯛꯈꯤꯅꯤ ꯍꯥꯏꯕ ꯂꯩ꯫ ꯑꯗꯨꯅ MLAꯒꯤ ꯊꯕꯛ ꯊꯧꯔꯝ ꯈꯨꯗꯤꯡꯃꯛꯇ ꯑꯩꯈꯣꯏ ꯄꯨꯟꯅ ꯂꯧꯃꯤ ꯑꯃ ꯑꯣꯏꯅ ꯂꯝꯗꯝ ꯑꯁꯤꯒꯤ ꯄ꯭ꯔꯖꯥ ꯃꯌꯥꯝ ꯑꯩꯈꯣꯏ ꯄꯨꯟꯅ ꯁꯧꯒꯠꯃꯤꯟꯅꯅꯤ꯫